ꯉꯁꯤ ꯄꯤꯇꯤꯁꯅꯔ ꯁ꯭ꯔꯤ ꯍꯔꯤꯁꯣꯔ ꯒꯣꯁ꯭ꯋꯥꯃꯤꯅ MLA ꯃꯔꯤ NPPꯒꯤ ꯃꯊꯛꯇ ꯑꯃꯃꯝ ꯗꯤꯁꯀ꯭ꯋꯥꯂꯤꯐꯤꯀꯦꯁꯟ ꯄꯤꯇꯤꯁꯟ ꯑꯩꯍꯥꯛꯅ ꯃꯍꯥꯛꯀꯤ ꯀꯥꯎꯟꯁꯤꯜ ꯑꯣꯏꯔꯒ, assisted by my two other colleagues, ꯑꯩꯈꯣꯏ ꯗꯤꯁꯀ꯭ꯋꯥꯂꯤꯐꯤꯀꯦꯁꯟ ꯄꯤꯇꯤꯁꯟ ꯉꯁꯤꯃꯛ ꯐꯥꯏꯜ ꯇꯧꯁꯟꯈ꯭ꯔꯦ꯫ ꯍꯥꯏꯔꯤꯕ NPPꯒꯤ MLA ꯃꯔꯤꯁꯤꯡꯗꯨꯗꯤ ꯑꯍꯥꯟꯕꯗ ꯀꯛꯆꯤꯡ ꯀꯦꯟꯗ꯭ꯔꯒꯤ ꯃꯌꯥꯡꯂꯝꯕꯝ ꯔꯥꯃꯦꯁꯣꯔ ꯁꯤꯡ, ꯃꯇꯨꯡꯗ ꯃꯣꯏꯔꯥꯡ ꯀꯦꯟꯗ꯭ꯔꯒꯤ ꯊꯣꯉꯥꯝ ꯁꯥꯟꯇꯤ ꯁꯤꯡ, ꯃꯊꯪꯗ ꯑꯣꯏꯅꯥꯝ ꯀꯦꯟꯗ꯭ꯔꯒꯤ ꯏꯔꯦꯡꯕꯝ ꯅꯂꯤꯅꯤ ꯗꯦꯕꯤ, ꯃꯇꯨꯡꯗ ꯇꯃꯦꯡꯂꯣꯡ ꯀꯦꯟꯗ꯭ꯔꯒꯤ ꯖꯪꯒꯦꯝꯅꯨꯡ ꯄꯥꯟꯃꯩ, ꯃꯈꯣꯏ ꯃꯔꯤꯁꯤꯒꯤ ꯃꯊꯛꯇ ꯑꯩꯈꯣꯏꯅ ꯗꯤꯁꯀ꯭ꯋꯥꯂꯤꯐꯤꯀꯦꯁꯟ ꯄꯤꯇꯤꯁꯟꯁꯤ ꯊꯥꯖꯈꯤꯕꯅꯤ꯫ ꯑꯩꯈꯣꯏꯅ ꯊꯥꯖꯈꯤꯕꯗ ꯍꯥꯏꯖꯔꯤꯁꯤ, ꯑꯣꯅꯔꯦꯕꯜ ꯁꯨꯄ꯭ꯔꯤꯝ ꯀꯣꯔꯠꯀꯤ ꯁ꯭ꯔꯤ K ꯃꯦꯘꯆꯟꯗ꯭ꯔꯒꯤ ꯀꯦꯁꯇ ꯖꯖꯃꯦꯟ ꯂꯩꯈ꯭ꯔꯦ, ꯃꯗꯨꯗꯤ within 3 months from the date of the filing of the disqualification petition, the Speaker Tribunal shall dispose the disqualification petition ꯍꯥꯏꯗꯅ꯫ ꯑꯗꯨꯅ ꯑꯩꯈꯣꯏ ꯌꯥꯝ ꯊꯨꯅ, ꯑꯊꯨꯕ ꯃꯇꯝꯗ ꯗꯤꯁꯄꯣꯖ ꯇꯧꯔꯛꯀꯅꯤ, ꯑꯗꯨꯒ ꯍꯥꯏꯔꯤꯕ MLA ꯃꯔꯤ ꯑꯁꯤ ꯗꯤꯁꯀ꯭ꯋꯥꯂꯤꯐꯥꯏ ꯇꯧꯔꯛꯀꯅꯤ ꯍꯥꯏꯕꯒꯤ ꯑꯩꯈꯣꯏ ꯑꯆꯦꯠꯄ ꯊꯥꯖꯕ ꯂꯩ꯫ ꯑꯗꯨꯒ ꯍꯧꯖꯤꯛ ꯀꯔꯤ ꯇꯥꯒꯦ ꯍꯥꯏꯕꯗꯨ ꯑꯩꯈꯣꯏ ꯃꯌꯥꯝ ꯌꯦꯡꯃꯤꯟꯅꯕ ꯇꯥꯕꯅꯤ꯫ ꯆꯤꯊꯤ ꯄꯤꯁꯤꯜꯂꯝꯃꯤꯁꯤ ꯀꯅꯥꯗꯅꯣ? To the Speaker's Tribunal. Speaker, ꯃꯔꯝꯗꯤ ꯑꯩꯈꯣꯏꯅ ꯊꯥꯖꯔꯤꯕ ꯀꯦꯁꯁꯤ ꯑꯣꯅꯔꯦꯕꯜ ꯁ꯭ꯄꯤꯀꯔꯁ ꯇ꯭ꯔꯥꯏꯕ꯭ꯌꯨꯅꯦꯜ꯫ ꯃꯔꯝꯁꯦ, ꯃꯦꯟ ꯑꯣꯏꯕ ꯃꯔꯝꯁꯦ ꯃꯣꯏꯒꯤ ꯃꯔꯝꯁꯤ ꯃꯦꯟ ꯑꯣꯏꯕꯁꯤ ꯑꯩꯈꯣꯏꯅ ꯍꯥꯏꯖꯔꯤꯕꯁꯤ, ꯍꯧꯖꯤꯛꯀꯤ ꯍꯥꯏꯔꯤꯕ MLA ꯃꯔꯤ ꯑꯁꯤꯅ ꯃꯈꯣꯏꯒꯤ ꯅꯦꯁꯅꯦꯜ ꯄꯥꯔꯇꯤ ꯄ꯭ꯔꯁꯤꯗꯦꯟꯠꯅ ꯍꯧꯖꯤꯛꯀꯤ ꯂꯩꯔꯤꯕ BJP ꯁꯔꯀꯥꯔ ꯑꯁꯤꯗꯒꯤ ꯑꯣꯐꯤꯁꯤꯌꯦꯜꯂꯤ ꯋꯤꯊꯗ꯭ꯔꯣ ꯇꯧꯈ꯭ꯔꯕ ꯐꯥꯎꯕꯗ ꯏꯟ ꯔꯥꯏꯇꯤꯡ ꯃꯈꯣꯏꯅ ꯆꯪꯁꯤꯜꯂꯨꯔꯒ ꯁꯄꯣꯔꯠ ꯇꯧꯁꯟꯕ, ꯃꯈꯣꯏꯅ ꯆꯪꯁꯤꯜꯂꯒ ꯃꯤꯇꯤꯡ ꯌꯥꯎꯕ ꯅꯠꯇꯅ ꯋꯤꯠ there ꯑꯣꯟ ꯁꯤꯒꯅꯦꯆꯔ ꯌꯥꯎꯔꯒ ꯖꯣꯏꯟ ꯇꯧꯁꯜꯂꯨꯕ, ꯑꯁꯨ ꯃꯌꯥꯝꯗꯨꯗꯒꯤ ꯀꯣꯖ ꯑꯣꯐ ꯑꯦꯛꯁꯟ ꯊꯣꯛꯂꯛꯄꯗꯒꯤ ꯉꯁꯤ ꯑꯩꯈꯣꯏꯅ 10 ꯁꯦꯗꯨꯜꯒꯤ ꯃꯈꯥꯗ ꯁꯪꯕꯤꯙꯥꯟ ꯀꯟꯗ ꯌꯥꯗꯦ ꯍꯥꯏꯗꯅ ꯑꯩꯈꯣꯏ ꯄꯤꯇꯤꯁꯅꯔ ꯁ꯭ꯔꯤ ꯍꯔꯤꯁꯣꯔ ꯒꯣꯁ꯭ꯋꯥꯃꯤꯅ ꯊꯥꯖꯕꯅꯤ꯫